ꯉꯁꯤꯗꯒꯤꯗꯤ ꯅꯈꯣꯏꯁꯨ ꯍꯋꯥꯏ ꯆꯥꯕ ꯇꯥꯔꯦꯗꯅ꯫ ꯄ꯭ꯔꯞ ꯄ꯭ꯔꯞ ꯆꯪꯁꯤꯜꯂꯨꯅꯦ꯫ ꯀꯔꯤ ꯉꯥꯏꯔꯤꯕꯅꯣ? ꯂꯤꯆꯩ ꯑꯁꯤꯅ ꯄꯤꯊꯔꯛꯄ ꯉꯥꯏꯔꯤꯕ꯭ꯔꯣ? ꯅꯣꯡꯃ ꯅꯨꯃꯤꯗꯥꯡ ꯋꯥꯏ ꯑꯃꯗ ꯑꯅꯧꯕ ꯐꯥꯗꯣꯛ ꯃꯈꯣꯏ ꯃꯔꯤ ꯃꯉꯥ ꯏꯕꯣꯍꯜꯅ ꯂꯩꯔꯤꯕ ꯀꯩꯁꯨꯝꯁꯪꯒꯤ ꯀꯥ ꯑꯗꯨꯗ ꯊꯥꯖꯤꯜꯂꯛꯂꯝꯃꯤ꯫ ꯃꯃꯩꯊꯪꯗꯗꯤ ꯍꯥꯟꯅ ꯂꯩꯔꯝꯂꯕ ꯕꯣꯟꯗꯤꯁꯤꯡ ꯑꯗꯨꯒ ꯑꯅꯧꯕ ꯆꯪꯂꯛꯂꯤꯕ ꯕꯣꯟꯗꯤꯁꯤꯡ ꯑꯗꯨꯒ ꯐꯝꯃꯤꯟꯅꯗꯨꯅ ꯋꯥꯔꯤ ꯋꯥꯇꯥꯏ ꯁꯥꯟꯅꯔꯝꯃꯤ꯫ ꯍꯥꯟꯅ ꯂꯩꯔꯝꯂꯕꯁꯤꯡꯅ ꯑꯅꯧꯕꯁꯤꯡ ꯑꯗꯨꯗ ꯃꯈꯣꯏꯅ ꯀꯔꯤ ꯃꯔꯝꯒꯤꯗꯃꯛ ꯀꯩꯁꯨꯝꯁꯪꯗ ꯆꯪꯂꯛꯂꯤꯕꯅꯣ ꯍꯥꯏꯕꯗꯨ ꯍꯪꯂꯝꯃꯤ꯫ ꯑꯅꯧꯕ ꯕꯣꯟꯗꯤꯁꯤꯡ ꯑꯗꯨꯅꯁꯨ ꯃꯈꯣꯏꯅ ꯀꯩꯁꯨꯝꯁꯪ ꯌꯧꯔꯛꯄꯒꯤ ꯋꯥꯔꯤꯁꯤꯡ ꯃꯊꯪ ꯃꯊꯪ ꯂꯤꯅꯔꯝꯃꯤ꯫ ꯑꯃꯔꯣꯝꯗ ꯏꯕꯣꯍꯜꯗꯤ ꯃꯈꯣꯏꯅ ꯉꯥꯡꯅ ꯁꯛꯅꯔꯤꯕ ꯑꯗꯨꯗ ꯌꯥꯎꯔꯝꯗꯦ꯫ ꯂꯥꯞꯇꯛꯅ ꯃꯆꯤ ꯑꯃꯗ ꯃꯇꯣꯝꯇ ꯇꯨꯃꯤꯟ ꯐꯝꯗꯨꯅ ꯃꯈꯣꯏ ꯃꯌꯥꯝ ꯑꯗꯨꯅ ꯉꯥꯡꯅ ꯁꯛꯅꯔꯤꯕꯁꯤꯡ ꯑꯗꯣ ꯇꯥꯔꯝꯃꯤ꯫ ꯉꯁꯥꯏ ꯃꯈꯩ ꯅꯈꯣꯏꯅ ꯀꯩꯁꯨꯝꯁꯪ ꯑꯁꯤꯗ ꯀꯔꯤꯒꯤꯗꯃꯛ ꯂꯩꯔꯝꯂꯤꯕꯅꯣ ꯍꯥꯏꯕꯒꯤ ꯋꯥꯔꯤꯁꯤꯡ ꯑꯗꯨ ꯇꯥꯔꯝꯕꯅꯤ꯫ ꯅꯈꯣꯏꯒꯤ ꯋꯥꯔꯤꯁꯤꯡ ꯑꯗꯨꯗꯤ ꯀꯔꯤꯁꯨ ꯅꯠꯇꯦꯗ꯫ ꯄꯣꯠ ꯆꯩ ꯈꯔ ꯍꯨꯔꯥꯜꯂꯨꯕ, ꯃꯤ ꯑꯃ ꯐꯨꯔꯨꯕ, ꯍꯥꯠꯂꯨꯕ, ꯑꯗꯨꯒꯤꯗꯃꯛ ꯀꯩꯁꯨꯝꯁꯪꯗ ꯐꯥꯗꯣꯛ ꯇꯥꯗꯨꯅ ꯂꯩꯕ ꯍꯥꯏꯕꯁꯤꯗꯤ ꯌꯥꯝꯅ ꯂꯥꯏꯕꯛ ꯊꯤꯕ, ꯄꯥꯡꯗꯕ, ꯅꯨꯄꯥ ꯃꯥꯟꯗꯕ ꯋꯥꯅꯤꯗ꯫ ꯑꯩꯈꯣꯏꯅꯒ ꯍꯥꯠꯈ꯭ꯔꯤꯕ ꯃꯤꯒꯤ ꯃꯁꯤꯡ ꯑꯁꯤꯗꯤ ꯌꯥꯝꯈ꯭ꯔꯦꯍꯦ꯫ ꯏꯌꯥꯝꯕ, ꯃꯤ ꯑꯗꯨꯛ ꯌꯥꯝꯅ ꯍꯥꯠꯂꯤꯕꯗꯤ ꯀꯔꯤꯒꯤꯅꯣ? ꯀꯔꯤꯒꯤ ꯑꯣꯏꯒꯅꯤ ꯍꯥꯏꯕꯒꯤ? ꯄꯩꯁꯥ, ꯁꯦꯜ ꯍꯥꯏꯕꯁꯤꯒꯤꯅꯤꯗꯅ꯫ ꯑꯗꯨꯕꯨ ꯑꯁꯨꯛ ꯌꯥꯝꯕ ꯃꯤꯍꯥꯠ ꯃꯤꯄꯨꯟ, ꯍꯨꯔꯥꯟ ꯆꯤꯟꯊꯤ ꯇꯧꯔꯛꯄꯗ ꯑꯩꯕꯨ ꯗꯥꯔꯣꯒꯥꯁꯤꯡ ꯑꯁꯤꯅ ꯐꯥꯔꯛꯅꯕꯒꯤ ꯂꯤꯈꯨꯟ ꯑꯃꯠꯇꯁꯨ ꯊꯝꯂꯝꯗꯕꯅꯤ꯫ ꯃꯃꯥꯡꯊꯛꯇ ꯃꯈꯣꯏꯅ ꯑꯩꯕꯨ ꯈꯛ ꯐꯥꯕꯁꯨ ꯉꯝꯈꯤꯗꯦ꯫ ꯑꯗꯨꯕꯨ ꯉꯁꯤꯗꯤ ꯀꯔꯤꯁꯨ ꯂꯩꯇꯕ ꯊꯧꯗꯣꯛ ꯃꯆꯥ ꯑꯃꯗ ꯑꯩꯕꯨ ꯃꯈꯣꯏꯅ ꯐꯥꯔꯦ꯫ ꯑꯣꯟꯊꯣꯛꯅ ꯈꯣꯏꯗꯧꯁꯤ ꯁꯥꯎꯒꯠꯈ꯭ꯔꯦꯗ꯫ ꯉꯁꯥꯏ ꯃꯈꯩ ꯂꯥꯞꯅ ꯃꯈꯣꯏꯒꯤ ꯋꯥꯔꯤ ꯇꯥꯔꯝꯕ ꯏꯕꯣꯍꯜ ꯁꯛꯈꯪꯗꯕ ꯅꯨꯄꯥ ꯑꯁꯤꯒꯤ ꯋꯥꯔꯤꯁꯤꯡ ꯑꯁꯤ ꯇꯥꯕꯗ ꯈꯪꯍꯧꯗꯅ ꯃꯩ ꯍꯧꯅ ꯁꯥꯎꯅꯤꯡꯕ ꯄꯣꯛꯂꯝꯃꯤ꯫ ꯑꯣ, ꯀꯔꯤꯒꯤꯅꯣ ꯑꯗꯨꯛ ꯌꯥꯝꯅ ꯅꯨꯄꯥ ꯊꯣꯛꯄ ꯅꯪꯅ ꯈꯣꯏꯗꯧ ꯊꯤꯠꯂꯤꯕꯕꯣ? ꯅꯁꯥꯕꯨ ꯐꯥꯔꯛꯇꯅꯕ ꯂꯤꯈꯨꯟ ꯑꯃꯠꯇꯁꯨ ꯊꯝꯂꯝꯗꯅ ꯅꯪꯅ ꯄꯨꯟꯁꯤ ꯈꯝꯍꯟꯈꯤꯕ ꯃꯤꯑꯣꯏꯁꯤꯡ ꯑꯗꯨ ꯍꯥꯠꯄꯒꯤ ꯃꯔꯥꯜꯗ ꯆꯝꯖꯔꯕ ꯃꯤꯑꯣꯏ ꯀꯌꯥꯃꯛꯇꯤ ꯅꯪꯅ ꯐꯥꯗꯣꯛ ꯇꯥꯍꯟꯈ꯭ꯔꯕꯒꯦ? ꯅꯪ ꯁꯣꯏꯗꯅꯃꯛ ꯃꯈꯣꯏꯒꯤ ꯃꯁꯛ ꯃꯃꯤꯡ ꯈꯪꯂꯝꯒꯅꯤ꯫ ꯃꯈꯣꯏꯗꯤ ꯈꯣꯏꯗꯧ ꯊꯤꯠꯂꯝꯂꯣꯏꯗ꯭ꯔꯣ? ꯑꯩꯒꯤ ꯎꯁꯤꯟ ꯑꯣꯏꯈ꯭ꯔꯕ ꯃꯈꯣꯏꯒꯤꯗꯃꯛ ꯀꯔꯤꯕꯨ ꯈꯜꯂꯨꯒꯗꯧꯔꯤꯕꯅꯣ? ꯑꯩ ꯏꯁꯥꯕꯨꯗꯤ ꯀꯟꯖꯈꯤꯗꯅ ꯏꯁꯥꯗꯒꯤ ꯍꯦꯟꯕ ꯀꯔꯤꯕꯨ ꯂꯩꯕꯒꯦ? ꯃꯈꯣꯏ ꯈꯣꯏꯗꯧꯕꯨꯗꯤ ꯌꯥꯝ ꯁꯥꯎꯒꯠꯂꯝꯒꯅꯤ꯫ ꯍꯧꯖꯤꯛꯁꯨ ꯑꯩꯕꯨꯗꯤ ꯀꯨꯏꯔꯣꯏꯗ, ꯀꯔꯤꯁꯨ ꯂꯩꯇꯕ ꯊꯧꯗꯣꯛꯇ ꯆꯦꯟꯅꯕꯅꯤ꯫ ꯉꯁꯤ 5-10ꯅꯤ ꯃꯉꯥꯏ ꯑꯩꯅ ꯍꯋꯥꯏ ꯆꯥꯒꯦ ꯆꯥꯔꯕꯗ꯫ ꯅꯨꯄꯥ ꯊꯣꯛꯄ, ꯅꯪ ꯅꯣꯛꯀꯅꯨ꯫ ꯅꯪ ꯅꯣꯛꯀꯅꯨ꯫ ꯍꯟꯗꯛꯇꯤ ꯅꯍꯥꯛꯀꯤ ꯅꯔꯥꯜꯒꯤꯗꯃꯛ ꯀꯩꯁꯨꯝꯁꯪ ꯑꯁꯤꯗ ꯅꯄꯨꯟꯁꯤ ꯆꯨꯞꯄ ꯁꯣꯏꯗꯅꯃꯛ ꯂꯦꯜꯂꯒꯅꯤ꯫ ꯏꯕꯣꯍꯜ ꯁꯥꯎꯕꯅ ꯃꯁꯥ ꯄꯨꯝꯕ ꯆꯦꯡ ꯈꯩꯕꯒꯨꯝ ꯅꯤꯛꯅ ꯀꯥ ꯑꯗꯨꯗꯒꯤ ꯊꯣꯛꯈꯤꯔꯝꯃꯤ꯫ ꯅꯨꯃꯤꯠ ꯑꯗꯨꯒꯤ ꯑꯍꯤꯡ ꯑꯗꯨ ꯏꯕꯣꯍꯜ ꯃꯃꯤꯠ ꯀꯛꯂꯥ ꯑꯃ ꯎꯏꯁꯤꯟꯗꯨꯅ ꯇꯨꯝꯊꯕ ꯌꯥꯔꯝꯗꯦ꯫ ꯋꯥꯈꯜ ꯆꯥꯝꯃ ꯆꯥꯝꯃ ꯈꯜꯂꯝꯃꯤ꯫ ꯑꯅꯧꯕ ꯆꯪꯂꯛꯄ ꯃꯁꯝ ꯍꯧꯗꯕ ꯅꯨꯄꯥ ꯑꯗꯨꯃꯛꯅ ꯃꯤ ꯍꯥꯠꯂꯒ ꯃꯥꯕꯨ ꯃꯤꯍꯥꯠꯄ ꯇꯥꯍꯟꯕꯅꯤ ꯍꯥꯏꯅ ꯆꯞ ꯌꯨꯡꯅ ꯈꯜꯂꯝꯃꯤ꯫ ꯃꯥꯅꯤ, ꯅꯨꯄꯥ ꯑꯁꯤꯃꯛꯅꯅꯤ ꯑꯩꯕꯨ ꯃꯤꯍꯥꯠꯄ ꯇꯥꯍꯜꯂꯒ ꯁꯥꯡꯂꯕ ꯆꯍꯤ 38 ꯑꯁꯤ ꯀꯩꯁꯨꯝꯁꯪ ꯑꯁꯤꯗ ꯂꯩꯍꯜꯂꯛꯂꯤꯕ꯫ ꯅꯨꯡꯁꯤꯖꯔꯕ ꯑꯩꯒꯤ ꯏꯆꯥ ꯒꯨꯒꯨ, ꯑꯩꯒꯤ ꯅꯨꯄꯤ ꯊꯔꯣ ꯁꯪꯕꯤꯒ ꯃꯇꯝ ꯆꯨꯞꯄꯒꯤ ꯑꯣꯏꯅ ꯀꯥꯏꯅꯍꯜꯂꯕꯅꯤ꯫ ꯑꯗꯨꯗꯤ ꯑꯩ ꯍꯧꯖꯤꯛ ꯀꯔꯤ ꯇꯧꯕ ꯇꯥꯏ? ꯀꯔꯤꯒꯨꯝꯕꯗ ꯃꯥꯕꯨ ꯅꯨꯃꯤꯠ ꯈꯔꯅꯤꯒꯤ ꯃꯇꯨꯡꯗ ꯗꯥꯔꯣꯒꯥꯁꯤꯡ ꯑꯁꯤꯅ ꯑꯃꯨꯛ ꯊꯥꯗꯣꯛꯈ꯭ꯔꯕꯗꯤ ꯀꯝꯗꯧꯕ? ꯅꯠꯇꯦ, ꯅꯠꯇꯦ꯫ ꯇꯥꯏꯕꯪ ꯁꯦꯝꯕ ꯃꯄꯨ, ꯅꯍꯥꯛꯅ ꯂꯥꯏꯕꯛ ꯊꯤꯔꯕ ꯑꯩꯒꯤ ꯏꯐꯝꯗ ꯁꯣꯏꯗꯅꯃꯛ ꯑꯁꯦꯡꯕ ꯑꯃ ꯈꯪꯍꯟꯕꯤꯔꯣ꯫ ꯃꯗꯨꯒꯤ ꯃꯇꯨꯡꯗ ꯃꯥꯒ ꯂꯝꯕꯥ ꯇꯧꯒꯦ꯫ ꯑꯩꯅ ꯉꯝꯂꯕꯗꯤ ꯑꯩꯒꯤ ꯄꯨꯟꯁꯤ ꯑꯁꯦ ꯃꯥꯡꯍꯟꯕꯒꯤ ꯂꯃꯟ ꯁꯤꯡꯂꯝꯒꯦ꯫ ꯀꯔꯤꯒꯨꯝꯕꯗ ꯉꯝꯗꯕ ꯃꯇꯥꯡ ꯊꯣꯛꯂꯒꯅ ꯃꯥꯒꯤ ꯈꯨꯠꯇ ꯊꯋꯥꯏ ꯊꯥꯔꯕꯁꯨ ꯊꯥꯈ꯭ꯔꯒꯦ꯫ ꯍꯧꯖꯤꯛꯇꯤ ꯑꯩ ꯃꯇꯝ ꯂꯩꯇ꯭ꯔꯦ꯫ ꯄꯨꯟꯁꯤꯒꯤ ꯅꯨꯃꯤꯗꯥꯡ ꯋꯥꯏꯔꯝ ꯑꯣꯏꯔꯛꯂꯦ꯫ ꯍꯦ ꯇꯥꯏꯕꯪ ꯁꯦꯝꯕ ꯃꯄꯨ, ꯅꯍꯥꯛꯀꯤ ꯋꯥꯌꯦꯜ ꯀꯌꯥ ꯀꯨꯏꯅ ꯉꯥꯏꯈꯣ ꯍꯥꯏꯕꯒꯦ ꯑꯩꯕꯨ? ꯀꯔꯤꯒꯤ ꯑꯣꯏꯒꯅꯤ ꯍꯥꯏꯕꯒꯤ? ꯄꯩꯁꯥ, ꯁꯦꯜ ꯍꯥꯏꯕꯁꯤꯒꯤꯅꯤꯗ꯫ ꯑꯩꯒꯤ ꯎꯁꯤꯟ ꯑꯣꯏꯈ꯭ꯔꯕ ꯃꯈꯣꯏꯒꯤꯗꯃꯛ ꯀꯔꯤꯕꯨ ꯈꯜꯂꯨꯒꯗꯧꯔꯤꯕꯅꯣ? ꯑꯩ ꯏꯁꯥꯕꯨꯗꯤ ꯀꯟꯖꯈꯤꯗꯅ ꯏꯁꯥꯗꯒꯤ ꯍꯦꯟꯕ ꯀꯔꯤꯕꯨ ꯂꯩꯕꯒꯦ? ꯃꯈꯣꯏ ꯈꯣꯏꯗꯧꯕꯨꯗꯤ ꯌꯥꯝ ꯁꯥꯎꯒꯠꯂꯝꯒꯅꯤ꯫ ꯍꯧꯖꯤꯛꯁꯨ ꯑꯩꯕꯨꯗꯤ ꯀꯨꯏꯔꯣꯏꯗ, ꯀꯔꯤꯁꯨ ꯂꯩꯇꯕ ꯊꯧꯗꯣꯛꯇ ꯆꯦꯟꯅꯕꯅꯤ꯫ ꯉꯁꯤ 5-10ꯅꯤ ꯃꯉꯥꯏ ꯑꯩꯅ ꯍꯋꯥꯏ ꯆꯥꯒꯦ ꯆꯥꯔꯕꯗ꯫